ꯁꯤꯅ ꯑꯩꯈꯣꯏꯒꯤ ꯑꯣꯖꯥ ꯑꯗꯨꯏ ꯑꯉꯥꯡ ꯈꯕꯩꯗꯤ ꯀꯩꯅꯣ ꯈꯨꯐꯝꯁꯤꯒ ꯁꯤꯅ ꯀꯩꯅꯣ ꯃꯌꯥꯝ ꯉꯁꯤꯒꯤ ꯚꯤꯗꯤꯑꯣꯁꯤꯗꯤ ꯑꯩꯅ ꯄꯣꯂꯣꯏ ꯁꯦꯠꯄ ꯇꯝꯕ ꯆꯠꯄꯒꯤ ꯚꯤꯗꯤꯑꯣ ꯃꯇꯦꯛ ꯑꯃ ꯍꯥꯞꯆꯔꯛꯀꯦ꯫ ꯑꯉꯥꯡ ꯁꯥꯟꯅ ꯁꯥꯟꯅꯅ ꯃꯥꯏ ꯃꯤꯠꯁꯦ ꯍꯥꯟꯅ ꯈꯤꯇꯪ ꯀꯦꯁꯟꯖꯔꯦ꯫ ꯃꯌꯥꯝ ꯆꯟꯗꯣꯟ ꯃꯇꯦꯛ ꯑꯃ ꯊꯤꯟꯖꯤꯟꯖꯔꯦ ꯑꯗꯨꯒ ꯑꯉꯥꯡꯁꯤꯡꯁꯦ ꯉꯥꯏꯍꯥꯛ ꯆꯥꯛ ꯏꯁꯤꯡ ꯄꯤꯖꯔꯝꯃꯒ ꯑꯩꯈꯣꯏ ꯏꯅꯦꯝꯄꯣꯛꯇ ꯄꯤꯔꯝꯃꯒ ꯑꯩ ꯊꯣꯛꯑꯅꯤ ꯑꯗꯨꯒ ꯃꯇꯦꯛ ꯃꯇꯦꯛ ꯑꯗꯨꯝ ꯍꯥꯞꯆꯔꯛꯑꯒꯦ ꯃꯌꯥꯝ ꯌꯦꯡꯕꯤꯌꯨ꯫ ꯃꯌꯥꯝꯁꯤꯗ ꯎꯔꯤꯕꯁꯦ ꯑꯩꯒꯤ ꯏꯅꯦꯝꯄꯣꯛꯅꯦ꯫ ꯑꯉꯥꯡꯁꯤꯡꯁꯦ ꯑꯩꯅ ꯆꯥꯛ ꯏꯁꯤꯡ ꯄꯤꯖ ꯄꯤꯊꯛꯅ ꯂꯣꯏꯔꯀꯥꯟꯗ ꯑꯩꯅ ꯄꯣꯂꯣꯏ ꯇꯝꯕ ꯆꯠꯄꯗ ꯄꯨꯅꯕ ꯄꯣꯠ ꯆꯩ ꯍꯥꯞꯆꯤꯟ ꯈꯣꯠꯆꯟꯅ ꯑꯗꯒꯤ ꯑꯩ ꯂꯣꯏꯁꯤꯟꯕ ꯈꯣꯠꯆꯟꯕ ꯇꯧꯔꯤꯀꯥꯟꯗ ꯉꯥꯏꯍꯥꯛ ꯁꯥꯟꯅꯕꯒꯤ ꯉꯥꯛꯇꯪ ꯍꯥꯞꯆꯤꯟꯖꯔꯛꯄꯅꯤ ꯚꯤꯗꯤꯑꯣꯁꯦ꯫ ꯑꯉꯥꯡꯁꯤꯡ ꯁꯥꯟꯅꯕꯒꯤ ꯃꯕꯣꯛꯀ ꯁꯥꯟꯅꯔꯤ ꯑꯆꯥꯄꯣꯠꯀ ꯏꯟꯅꯗꯅ꯫ ꯑꯗꯨꯒ ꯑꯩꯒꯤ ꯚꯤꯗꯤꯑꯣꯁꯤꯕꯨ ꯌꯦꯡꯕꯤꯔꯤꯕ ꯃꯌꯥꯝꯅ ꯑꯩꯕꯨ ꯅꯨꯡꯁꯤꯕꯤꯗꯨꯅ ꯁꯕꯁꯀ꯭ꯔꯥꯏꯕ ꯇꯧꯗ꯭ꯔꯤꯕꯈꯩꯅ ꯁꯕꯁꯀ꯭ꯔꯥꯏꯕ ꯇꯧꯁꯤꯟꯕꯤꯔꯝꯃꯣ ꯑꯗꯨꯒ ꯀꯃꯦꯟꯁꯨ ꯄꯤꯕꯤꯔꯝꯃꯣ ꯂꯥꯏꯛ ꯁꯤꯌꯥꯔ ꯇꯧꯕꯤꯔꯝꯃꯣ꯫ ꯃꯌꯥꯝ ꯚꯤꯗꯤꯑꯣꯁꯦ ꯃꯈꯥ ꯇꯥꯅ ꯌꯦꯡꯃꯤꯟꯅꯔꯁꯤ꯫ ꯑꯗꯨꯗꯤ ꯍꯧꯖꯤꯛ ꯑꯩꯅ ꯆꯠꯄꯗ ꯏꯃꯥꯒ ꯑꯗꯒꯤ ꯑꯩꯈꯣꯏꯒꯤ ꯏꯕꯣꯛꯀ ꯄꯨꯟꯅ ꯑꯩ ꯊꯣꯛꯄ ꯃꯇꯝꯗ ꯄꯨꯟꯅ ꯊꯣꯛꯃꯤꯟꯅꯔꯅꯤ꯫ ꯃꯣꯏꯅ ꯔꯤꯝꯁ ꯍꯣꯁꯄꯤꯇꯥꯜꯗ ꯂꯩꯍꯧꯗꯣꯏꯅꯦ ꯏꯕꯣꯛꯇꯣ ꯃꯁꯥ ꯆꯦꯛꯑꯞ ꯇꯧꯕꯒꯤ꯫ ꯑꯗꯨꯗꯤ ꯃꯌꯥꯝ ꯚꯤꯗꯤꯑꯣꯁꯦ ꯃꯈꯥ ꯇꯥꯅ ꯌꯦꯡꯃꯤꯟꯅꯔꯁꯤ ꯃꯊꯪ ꯃꯊꯪ ꯑꯗꯨꯝ ꯍꯥꯞꯆꯔꯛꯑꯒꯦ꯫ ꯑꯩ ꯊꯣꯛꯂꯛꯑꯦ ꯃꯌꯥꯝ꯫ ꯊꯥꯗꯣꯛꯄꯤꯔꯣ ꯕꯥꯏ ꯕꯥꯏ꯫ ꯃꯃꯥꯅꯦ ꯗꯣꯛꯇꯔ ꯆꯠꯂꯨꯒꯦꯀꯣ ꯍꯤꯗꯥꯛ ꯀꯥꯞꯄ꯫ ꯈꯨꯠꯇ ꯅꯥꯕ꯫ ꯍꯣꯔꯦꯟ ꯑꯆꯥꯄꯣꯠ ꯂꯩꯌꯨ꯫ ꯉꯥꯟꯕꯒ ꯗꯤꯅꯦꯁꯀꯗ ꯄꯤꯔꯝꯃꯨ ꯃꯃꯥ ꯃꯆꯥ꯫ ꯐꯣꯟ ꯊꯧꯗꯣꯏꯅꯦ ꯊꯥꯎ ꯍꯥꯟꯕꯒꯤ꯫ ꯀꯩꯅꯣ ꯀꯥꯏꯗꯅꯣ? ꯁꯤꯅ ꯑꯩꯈꯣꯏꯒꯤ ꯏꯕꯣꯛ꯫ ꯑꯩꯈꯣꯏꯒꯤ ꯏꯅꯦꯝꯄꯣꯛ ꯄꯣꯛꯄ ꯏꯕꯣꯛ꯫ ꯀꯅꯥꯅꯣ? ꯏꯃꯣꯏꯅꯨ ꯃꯥꯟꯕꯅꯦ ꯌꯦꯡꯉꯣ ꯏꯕꯣꯛꯁꯦ꯫ ꯚꯤꯗꯤꯑꯣ ꯅꯝꯕꯅꯦ꯫ ꯁꯤꯗꯅ ꯑꯩꯈꯣꯏ ꯏꯃꯥ ꯂꯥꯛꯑꯦ꯫ ꯑꯩ ꯕꯦꯒꯀ ꯄꯨꯔꯛꯇꯦ ꯑꯝꯇ꯫ ꯅꯪ ꯇꯥꯍꯧꯔꯦ꯫ ꯏꯃꯥ ꯑꯝꯇ ꯂꯧꯔꯛꯑꯣ꯫ ꯅꯅꯥꯎ ꯅꯪ ꯕꯨꯕꯣꯛꯀ ꯂꯩꯍꯧꯔꯣꯀꯣ꯫ ꯌꯥꯗꯣꯏꯔꯥ? ꯌꯥꯅꯤꯀꯣ? ꯌꯥꯅꯤ ꯌꯥꯕꯅꯤ꯫ ꯁꯣꯟꯅ ꯌꯦꯡꯉꯣ ꯃꯃꯥꯅ ꯌꯦꯡꯉꯣ ꯇꯨ ꯑꯩꯈꯣꯏ ꯕꯣꯛꯅꯕꯨ ꯍꯦꯟꯅ ꯅꯍꯥ ꯑꯣꯏꯈ꯭ꯔꯦꯗ ꯑꯩꯈꯣꯏ ꯃꯥꯗꯒꯤ꯫ ꯑꯩꯒꯤ ꯑꯩꯈꯣꯏꯗ ꯃꯆꯦꯠꯀ ꯍꯥꯜꯂꯛꯇꯦ ꯑꯩꯗꯤ꯫ ꯂꯣꯏ ꯈꯥꯖꯤꯜꯂꯤꯁꯦ ꯀꯩꯒꯤꯅꯣ? ꯃꯌꯥꯝꯁꯦ ꯂꯝꯐꯦꯟ ꯄꯥꯠ ꯅꯧꯅ ꯀꯣꯊꯣꯛꯑꯒ ꯑꯃꯨꯛ ꯁꯦꯡꯇꯣꯛꯄꯗꯨꯅꯦꯕꯀꯣ ꯂꯣꯏꯅꯃꯛ ꯈꯥꯖꯤꯟꯈ꯭ꯔꯦ ꯎꯗ꯭ꯔꯦ ꯁꯣꯝꯗꯁꯨ꯫ ꯎꯔꯣꯛ ꯅꯠꯇ꯭ꯔꯣ ꯑꯗꯒꯤꯁꯦ? ꯎꯔꯣꯛ ꯉꯥꯛꯇꯅꯦ ꯌꯦꯡꯉꯣ ꯑꯗꯨ꯫ ꯂꯝꯐꯦꯟ ꯄꯥꯠꯇ ꯎꯔꯣꯛꯅ ꯆꯥꯛꯇꯥꯕ ꯑꯗꯨꯒꯤ ꯁꯤꯟ ꯃꯇꯦꯛ ꯑꯃ ꯍꯥꯞꯆꯔꯛꯀꯦ꯫ ꯖꯒꯥꯗꯨ ꯂꯩꯌꯦ ꯃꯔꯝ꯫ ꯐꯨꯝ ꯅꯠꯇ꯭ꯔꯕ ꯁꯤꯁꯦ ꯃꯊꯛꯇ ꯊꯝꯕꯗꯣ?
ꯎꯕ ꯌꯥꯗꯕꯅꯤ ꯃꯣꯗꯤ ꯀꯗꯥꯏꯗꯅꯣ ꯃꯣꯗꯤ Cá lại rồi. Dạ. ꯑꯩꯈꯣꯏ ꯕꯣꯛꯅ ꯔꯤꯝꯁ ꯍꯣꯁꯄꯤꯇꯥꯜꯗ ꯂꯩꯍꯧꯔꯅꯤ ꯑꯩꯈꯣꯏ ꯃꯥꯒ ꯑꯩꯈꯣꯏ ꯕꯣꯛꯀꯅ ꯑꯗꯨꯒ ꯑꯩꯅ ꯕꯖꯥꯔꯗꯒꯤ ꯑꯃꯨꯛ ꯄꯣꯔꯣꯝꯄꯥꯠꯀꯤ ꯒꯥꯔꯤ ꯇꯣꯡꯉꯒ ꯆꯠꯂꯅꯤ Không leo rồi đó. ꯑꯩ ꯕꯖꯥꯔꯐꯧ ꯊꯤꯜꯍꯜꯂꯝꯗꯣꯏꯅꯦ ꯕꯖꯥꯔꯗꯒꯤ ꯇꯣꯡꯗꯣꯏꯅꯦ Không mà. ꯈꯪꯉꯦ Chắc rồi bà. Kaya lâu một con bạc. ꯁꯤꯒ ꯑꯍꯨꯝꯔꯛ ꯁꯨꯔꯦ ꯅꯪꯅ ꯗꯗꯥꯒꯤ ꯒꯥꯔꯤ ꯑꯅꯤꯃꯛ ꯂꯣꯏ ꯄꯨ ꯂꯥꯛꯑꯕ Kaya siya pa yung one. ꯗꯗꯥꯒꯤ ꯒꯥꯔꯤꯗꯣ ꯅꯪ ꯂꯣꯏ ꯄꯨ ꯂꯥꯛꯑꯕ ꯐꯖꯅ ꯂꯥꯟꯊꯣꯛꯑꯣ ꯒꯥꯔꯤꯗꯣ ꯌꯦꯡꯉꯒ ꯀꯨꯝꯃꯣ ꯁꯣꯝꯗ ꯑꯩꯈꯣꯏ ꯕꯣꯛꯁꯦ ꯌꯥꯝ ꯀꯜꯂꯤ ꯕꯥꯏ ꯕꯥꯏ ꯕꯖꯥꯔ ꯌꯧꯔꯦ ꯃꯌꯥꯝ ꯑꯩ ꯑꯃꯨꯛ ꯀꯨꯝꯃꯒ ꯑꯇꯣꯞꯄ ꯒꯥꯔꯤ ꯑꯃꯃꯨꯛ ꯇꯣꯡꯉꯅꯤ ꯄꯤꯔꯛꯑꯣ ꯀꯗꯥ ꯒꯥꯔꯤ ꯑꯃꯃꯨꯛ ꯇꯣꯡꯉꯦ ꯂꯝꯇꯥꯏ ꯊꯥꯡꯖꯒꯦ ꯂꯩꯇꯦ ꯁꯤꯗꯤ ꯊꯕꯛ ꯍꯩꯔꯝꯕ ꯍꯥꯟꯅ ꯔꯦꯁꯄꯦꯛ ꯇꯧꯅ ꯇꯥꯔꯦ ꯅꯠꯇ꯭ꯔꯥ ꯑꯍꯟꯅꯤ ꯑꯩꯅ ꯑꯉꯥꯡꯅꯤ ꯎꯁꯤꯠꯇꯕꯗꯨ ꯌꯥꯗꯦꯕꯀꯣ ꯊꯕꯛ ꯅꯣꯏꯗꯒꯤ ꯍꯥꯟꯅ ꯁꯦꯅꯤꯌꯔ ꯑꯣꯏꯔꯝꯃꯕ ꯊꯕꯛꯀꯤ ꯊꯕꯛꯅꯤꯗꯅ ꯑꯗꯣ ꯑꯍꯟ ꯑꯉꯥꯡꯗꯁꯨ ꯀꯩꯁꯨ ꯂꯣꯏꯅ ꯊꯛꯀꯥꯔꯛꯄꯁꯤꯗ ꯑꯩꯗꯣ ꯁꯨꯝ ꯂꯩꯕꯅꯦꯕ ꯁꯤꯒꯤ ꯄ꯭ꯔꯣꯐꯦꯁꯟꯁꯤꯗꯗꯤꯀꯣ ꯑꯗꯣ ꯇꯥꯟꯅꯔꯒ ꯀꯃꯥꯏꯅ ꯇꯧꯁꯤꯒꯦ ꯈꯣꯠꯁꯤꯒꯦ ꯇꯧꯅꯔꯒ ꯐꯖꯍꯜꯂꯗꯤ ꯑꯣꯔꯗꯔꯁꯨ ꯂꯥꯛꯑꯅꯤ ꯅꯣꯏꯒꯤ ꯊꯕꯛꯁꯨ ꯋꯥꯠꯂꯔꯣꯏ ꯄꯩꯁꯥꯁꯨ ꯍꯦꯟꯒꯠꯂꯅꯤ ꯑꯩ ꯂꯧꯕꯗ 마디 팡 ꯐꯅꯦꯛ ꯇꯥꯏꯔꯣ ꯍꯥꯏꯕ ꯆꯞ